ꯍꯜꯂꯣ ꯃꯌꯥꯝ, ꯑꯩꯒꯤ ꯃꯤꯡ ꯗꯣꯛꯇꯔ ꯀꯦꯚꯣꯟ꯫ ꯉꯁꯤ ꯑꯩ ꯗꯣꯛꯇꯔ ꯃꯦꯅꯦꯀꯥ ꯑꯃꯁꯨꯡ ꯗꯣꯛꯇꯔ ꯁꯣꯅꯤ ꯄ꯭ꯔꯤꯌꯥꯒ ꯁꯤꯗ FMG ꯑꯉꯥꯡ ꯇꯝꯗꯧꯔꯤꯕ ꯃꯌꯥꯝꯒꯤ ꯈꯤꯇꯪ ꯅꯣꯂꯦꯖ ꯑꯣꯏꯅꯕ ꯚꯤꯗꯤꯑꯣ ꯑꯃꯅꯤꯀꯣ꯫ ꯑꯗꯣ ꯃꯌꯥꯝ ꯃꯣꯏꯒꯤꯁꯨ ꯁ꯭ꯇ꯭ꯔꯒꯜ ꯈꯔꯁꯨ ꯑꯩ ꯍꯪꯖꯒꯦ꯫ ꯃꯣꯏꯁꯨ ꯍꯟꯗꯛꯇ ꯄꯥꯁ ꯇꯧꯗ ꯉꯥꯏꯔꯤꯕꯅꯤ꯫ ꯁꯣꯝꯒꯤ ꯃꯤꯡ ꯑꯝꯇ ꯍꯥꯟꯅ ꯏꯟꯇ꯭ꯔꯣꯗ꯭ꯌꯨꯁ ꯇꯧꯕꯤꯌꯨ꯫ ꯑꯩꯒꯤ ꯃꯤꯡ ꯃꯦꯅꯦꯀꯥ ꯈꯨꯔꯥꯏꯖꯝ꯫ ꯀꯟꯇ꯭ꯔꯤ? ꯑꯩꯁꯦ ꯁꯦꯃꯦ ꯃꯦꯗꯤꯀꯦꯜ ꯌꯨꯅꯤꯚꯔꯁꯤꯇꯤꯅꯤꯀꯣ, ꯑꯗꯨꯒ ꯀꯖꯛꯁꯇꯥꯟ ꯑꯣꯏꯕ ꯀꯟꯇ꯭ꯔꯤꯁꯤꯅ꯫ Okay, okay. ꯑꯩꯅ ꯁꯣꯅꯤ ꯄ꯭ꯔꯤꯌꯥ ꯐꯟꯖꯧꯕꯝ꯫ ꯆꯞ ꯃꯥꯟꯅꯩ, ꯑꯩꯁꯨ ꯁꯦꯃꯦ ꯃꯦꯗꯤꯀꯦꯜ ꯌꯨꯅꯤꯚꯔꯁꯤꯇꯤꯒꯤ ꯁ꯭ꯇꯨꯗꯦꯟꯠꯅꯤ, ꯑꯗꯨꯒ ꯀꯖꯥꯀꯤꯁꯇꯥꯟꯗ ꯇꯝꯃꯛꯄꯅꯤ ꯑꯗꯨꯝ꯫ ꯁꯤꯁꯇꯔ ꯍꯣꯏꯗ ꯑꯩꯅ ꯍꯪꯖꯅꯤꯡꯕ ꯀꯣꯏꯁꯟꯁꯤꯅ, ꯍꯥꯏꯗꯤ ꯍꯧꯖꯤꯛꯀꯤ, ꯍꯣꯏ, ꯀꯖꯥꯛꯁꯦ ꯇꯥꯁꯨ ꯇꯥꯔꯦꯀꯣ, ꯁꯦꯃꯦ ꯌꯨꯅꯤꯚꯔꯁꯤꯇꯤꯁꯤ, ꯍꯥꯏꯗꯤ ꯁꯤꯒꯤ ꯀꯣꯂꯦꯖꯁꯤꯒꯤ ꯑꯣꯏꯅꯀꯣ, ꯈꯤꯇꯪ ꯃꯣꯏꯒꯤ ꯐꯦꯁꯤꯂꯤꯇꯤꯁ ꯂꯩꯗꯅ, ꯍꯥꯏꯗꯤ ꯐꯖꯅ ꯄ꯭ꯔꯣꯚꯥꯏꯗ ꯇꯧꯕꯤꯕ꯭ꯔꯥ? ꯗꯣꯛꯇꯔ ꯇꯝꯕ ꯑꯉꯥꯡꯈꯩꯒꯤ, ꯍꯥꯏꯗꯤ ꯂꯦꯕ ꯅꯨꯡ ꯂꯩꯕ꯭ꯔꯥ ꯈꯣꯠꯄ꯭ꯔꯥ, ꯑꯗꯒꯤ ꯆꯥꯕ ꯊꯛꯄ ꯃꯦꯁꯀꯤ ꯀꯃꯥꯏꯅ ꯇꯧꯏ, ꯑꯗꯨ ꯈꯤꯇꯪ ꯄꯤꯕꯤꯌꯣꯅꯦ ꯏꯟꯐꯣ꯫ ꯑꯩꯈꯣꯏꯒꯤ ꯀꯣꯂꯦꯖꯁꯦ ꯀꯩꯅꯣ ꯂꯩ, ꯏꯪꯂꯤꯁ ꯗꯤꯄꯥꯔꯠꯃꯦꯟꯅ, ꯑꯩꯈꯣꯏꯗꯤ ꯐꯣꯔꯦꯟ ꯀꯟꯇ꯭ꯔꯤꯗꯩ ꯂꯥꯛꯏꯅꯤꯗꯅ, ꯑꯗꯨꯗꯨꯅ ꯑꯩꯈꯣꯏꯁꯦ ꯏꯪꯂꯤꯁ ꯗꯤꯄꯥꯔꯠꯃꯦꯟ ꯍꯥꯏꯌꯦꯕꯀꯣ꯫ ꯁꯤꯗ ꯇꯝꯕ ꯃꯇꯝꯗ ꯑꯩꯈꯣꯏꯁꯦ ꯂꯥꯏꯔꯤꯛ ꯀꯩꯀꯥꯁꯦ ꯄꯨꯅꯤꯡꯉꯥꯏ ꯃꯊꯧ ꯀꯩꯝ ꯇꯥꯗꯦꯕꯀꯣ꯫ ꯑꯗꯨꯝ ꯍꯥꯏꯗꯤ ꯏꯟꯗꯤꯌꯥꯗ IMGꯁꯈꯩꯅ ꯇꯝꯃꯤꯕ ꯂꯥꯏꯔꯤꯛꯁꯦ ꯆꯞ ꯃꯥꯟꯅꯅ ꯑꯩꯈꯣꯏꯁꯨ ꯑꯥꯗ ꯑꯗꯨꯝ ꯂꯣꯏꯅ ꯄꯤꯌꯦꯕ꯫ ꯃꯥꯏ ꯃꯥꯒꯤ ꯂꯥꯏꯕ꯭ꯔꯦꯔꯤ ꯀꯥꯔꯗ ꯑꯃꯃꯝ ꯁꯥꯔꯒ ꯂꯣꯏꯅꯃꯛ ꯂꯥꯏꯔꯤꯛꯁꯦ ꯂꯣꯏ ꯄꯤꯌꯦ꯫ ꯑꯣꯀꯦ꯫ ꯁ꯭ꯇꯨꯗꯦꯟꯠ ꯈꯨꯗꯤꯡꯃꯛꯀꯤ꯫ ꯑꯗꯨꯒ ꯑꯩꯈꯣꯏꯒꯤ ꯍꯣꯁꯇꯦꯜꯁꯤꯁꯨ ꯀꯩꯅꯣ ꯇꯧꯋꯦ, ꯕꯣꯏꯁ ꯍꯣꯁꯇꯦꯜ, ꯒꯔꯜꯁ ꯍꯣꯁꯇꯦꯜ ꯇꯣꯉꯥꯟꯅ ꯈꯥꯏꯗꯣꯛꯑ ꯂꯩꯀꯣ꯫ ꯑꯗꯨꯒ ꯍꯣꯁꯇꯦꯜꯁꯦ ꯀꯦꯝꯄꯁꯇꯗꯤ ꯂꯩꯇꯦ, ꯌꯨꯅꯤꯚꯔꯁꯤꯇꯤ ꯀꯦꯝꯄꯁꯇꯗꯤ ꯂꯩꯇꯦ, ꯑꯇꯣꯞꯄꯗ ꯂꯩ꯫ ꯑꯗꯨꯏꯁꯨ, ꯑꯗꯨꯒ ꯍꯣꯁꯇꯦꯜꯁꯦ ꯑꯦꯄꯥꯔꯠꯃꯦꯟꯒꯨꯝꯕ ꯂꯩꯕꯗꯤ ꯌꯥꯗꯦ꯫ ꯑꯩꯈꯣꯏꯗꯤ ꯍꯣꯁꯇꯦꯜꯗ ꯀꯝꯄꯜꯁꯔꯤꯅꯦ, ꯑꯩꯈꯣꯏꯗꯤ ꯍꯣꯁꯇꯦꯜꯗ ꯂꯩꯒꯗꯕ꯫ ꯑꯩ ꯃꯊꯪ ꯅꯦꯛꯁ ꯀꯣꯏꯁꯟꯁꯦ ꯆꯞ ꯃꯥꯟꯅꯔꯝꯅꯤ, ꯑꯗꯨꯝ ꯑꯃꯃꯝꯗ ꯍꯪꯉꯁꯨ ꯌꯥꯔꯦꯀꯣ꯫ ꯀꯣꯂꯦꯖ ꯑꯗꯣ ꯍꯣꯏ, ꯅꯦꯛꯁ ꯀꯣꯏꯁꯟꯁꯦ ꯑꯩꯅ ꯍꯪꯖꯅꯤꯡꯉꯤꯁꯤꯀꯣ, ꯍꯥꯏꯗꯤ ꯀꯟꯇ꯭ꯔꯤꯁꯦ, ꯍꯥꯏꯗꯤ ꯁꯤꯗ ꯂꯩꯕꯁꯤꯗ ꯃꯣꯏꯒꯤ ꯊꯥꯒꯤꯀꯣ, ꯅꯣꯡꯃꯒꯤ ꯈꯔꯆꯥꯕꯨ ꯑꯣꯏꯔꯣ, ꯊꯥ ꯑꯃꯒꯤ ꯈꯔꯆꯥꯁꯦ ꯍꯥꯏꯗꯤ ꯀꯌꯥꯃꯨꯛꯅ ꯀꯣꯟꯅꯒꯅꯤ, ꯔꯐꯂꯤ ꯑꯥꯏꯗꯤꯌꯥ ꯈꯤꯇꯪ ꯄꯤꯕꯤꯌꯨꯅꯦ, ꯍꯥꯏꯗꯤ꯫ ꯃꯟꯂꯤꯒꯤ ꯑꯣꯏꯅ 10Kꯅꯗꯤ ꯑꯗꯨꯝ ꯌꯥꯏꯀꯣ꯫ ꯑꯗꯨꯏꯁꯨ 15Kꯕꯨ ꯑꯣꯏꯔꯗꯤ ꯑꯗꯨꯝ ꯌꯥꯝ ꯊꯤꯅ ꯌꯥꯔꯦ꯫ ꯍꯣꯏ꯫ 15K꯫ Okay, okay. ꯑꯗꯣ ꯃꯊꯪ ꯀꯣꯏꯁꯟꯁꯦ ꯑꯩ ꯀꯩꯅꯣ, ꯗꯣꯛꯇꯔ ꯀꯩꯅꯣꯅ ꯍꯪꯖꯔꯒꯦ꯫ ꯑꯗꯣ ꯁꯣꯝꯅ ꯍꯥꯏꯗꯤ ꯀꯟꯇ꯭ꯔꯤꯁꯦ ꯁꯦꯐ ꯑꯣꯏꯕ꯭ꯔꯥ, ꯑꯃꯁꯨꯡ ꯍꯥꯏꯗꯤ ꯃꯣꯏꯒꯤ ꯃꯤ ꯅꯨꯡ ꯂꯩꯗꯅ, ꯃꯣꯏꯁꯦ ꯀꯃꯥꯏꯅ ꯇꯧꯒꯦ ꯍꯥꯏꯕꯗꯣ, ꯑꯗꯨꯒꯤ ꯃꯇꯥꯡꯗ ꯈꯤꯇꯪ ꯏꯟꯐꯣ ꯑꯃ ꯄꯤꯕꯤꯌꯨꯅꯦ꯫ ꯍꯣꯏ, ꯂꯝꯁꯤꯗꯅꯦ ꯅꯨꯄꯤꯒꯤ ꯑꯣꯏꯅꯗꯤ ꯌꯥꯝ ꯁꯦꯐ ꯑꯣꯏꯀꯣ꯫ ꯑꯗꯨꯒ ꯑꯩꯈꯣꯏꯁꯦ ꯁ꯭ꯇꯨꯗꯦꯟꯠꯅꯦ ꯍꯥꯏꯕ ꯃꯇꯝꯗ ꯑꯃ ꯃꯣꯏꯁꯦ, ꯃꯣꯏꯒꯤ ꯂꯝꯒꯤ ꯃꯤꯈꯩꯅ ꯌꯥꯝ ꯐꯖꯅ ꯇ꯭ꯔꯤꯠ ꯇꯧꯋꯦꯀꯣ꯫ ꯑꯗꯒꯤ ꯁꯦꯐꯁꯨ ꯑꯣꯏ꯫ ꯑꯗꯨꯒ ꯃꯤꯁꯦ ꯌꯥꯝ ꯍꯣꯠꯅꯕ ꯌꯥꯝ ꯀꯜꯂꯦ ꯃꯣꯏꯁꯦ, ꯃꯣꯏꯒꯤ ꯂꯝꯒꯤ ꯑꯣꯏꯅ, ꯑꯗꯩ ꯗꯤꯁꯤꯄ꯭ꯂꯤꯟꯁꯨ ꯌꯥꯝ ꯅꯥꯏ ꯃꯣꯏꯁꯦ꯫ ꯑꯣꯀꯦ, ꯑꯣꯀꯦ꯫ ꯑꯗꯣ ꯃꯊꯪ ꯀꯣꯏꯁꯟꯁꯦ ꯑꯩ ꯀꯩꯅꯣꯗ ꯍꯪꯉꯦꯀꯣ꯫ ꯑꯗꯣ ꯁꯣꯝꯅ ꯍꯥꯏꯗꯤꯅꯦ, ꯀꯟꯇ꯭ꯔꯤꯗꯨꯒꯤ ꯃꯇꯥꯡꯗꯀꯣ, ꯌꯥꯝꯅ ꯌꯥꯏ ꯈꯟꯕꯀꯣ, ꯍꯥꯏꯗꯤ ꯄꯣꯏꯟ ꯑꯃ ꯑꯣꯏꯔꯁꯨ ꯅꯠꯇ꯭ꯔꯒ ꯀꯟꯇ꯭ꯔꯤꯗꯨꯒꯤ ꯈꯤꯇꯪ ꯅꯦꯒꯦꯇꯤꯞ ꯁꯥꯏꯠ ꯑꯃꯁꯨ ꯑꯣꯏꯔꯦꯕꯀꯣ꯫ ꯍꯥꯏꯗꯤ ꯀꯟꯇ꯭ꯔꯤ ꯈꯨꯗꯤꯡꯃꯛꯀꯤ ꯂꯩꯅꯤꯅ ꯑꯐꯕ ꯁꯥꯏꯠꯁꯨ ꯅꯦꯒꯦꯇꯤꯞ ꯁꯥꯏꯠꯁꯨ꯫ ꯁꯤꯁꯇꯔꯅꯕꯨꯗꯤ ꯍꯥꯏꯕꯤꯔꯦ ꯒꯨꯗ ꯁꯥꯏꯠꯇꯨꯀꯣ꯫ ꯁꯤꯁꯇꯔꯅ ꯍꯥꯏꯗꯤ ꯁꯨꯝ ꯅꯦꯒꯦꯇꯤꯞ ꯄꯣꯏꯟ ꯑꯝꯇꯪ ꯍꯥꯏꯕꯤꯌꯨꯅꯦ, ꯁꯨꯝ ꯈꯤꯇꯪ ꯗ꯭ꯔꯣꯕꯦꯛ ꯑꯣꯏꯕ꯫ ꯗ꯭ꯔꯣꯕꯦꯛꯁꯦ ꯀꯌꯥꯗꯤ ꯎꯕ ꯊꯦꯡꯅꯗꯦ ꯑꯩꯈꯣꯏꯅ ꯆꯠꯄ ꯃꯇꯝꯗ꯫ ꯑꯗꯣ ꯗ꯭ꯔꯣꯕꯦꯛ ꯍꯥꯏꯔꯒꯅ ꯑꯩꯈꯣꯏ ꯐꯥꯔꯁ ꯌꯔ ꯇꯝꯃꯛꯄ ꯃꯇꯝꯗ, ꯍꯣꯏ, ꯑꯩꯈꯣꯏ ꯔꯁꯤꯌꯟ ꯀꯖꯥꯛ ꯂꯦꯡꯒ꯭ꯋꯦꯖ ꯇꯝꯃꯤꯀꯣ꯫ ꯁꯤꯗ ꯈꯤꯇꯪ ꯑꯦꯗꯥꯞꯇꯦꯁꯟ ꯇꯧꯕꯗ ꯃꯇꯝ ꯈꯔꯕꯨꯗꯤ ꯆꯪꯉꯦ꯫ ꯑꯗꯨꯏꯁꯨ ꯃꯥꯏꯅꯔꯅꯦ, ꯂꯦꯡꯒ꯭ꯋꯦꯖ ꯄ꯭ꯔꯣꯕ꯭ꯂꯦꯝꯗꯤ ꯀꯩꯁꯨꯝꯗꯤ ꯂꯩꯇꯦ꯫ ꯑꯗꯨ ꯃꯉꯥꯏꯔꯦ꯫ ꯑꯇꯣꯞꯄꯗꯤ ꯀꯩꯝ ꯊꯦꯡꯅꯗꯦ꯫ ꯁꯦꯐ ꯑꯣꯏꯕ ꯀꯟꯇ꯭ꯔꯤꯅꯦ꯫ ꯑꯗꯣ ꯑꯩ ꯁꯤ ꯀꯣꯏꯁꯟꯁꯤꯗꯤ ꯅꯣꯏꯕꯥꯅꯤꯃꯛꯇ ꯍꯪꯖꯒꯦꯕ꯫ ꯑꯗꯣ ꯍꯥꯏꯗꯤ ꯃꯄꯥꯟ ꯂꯝ ꯇꯝꯃꯛꯄ ꯍꯥꯏꯕꯁꯦ, ꯃꯄꯥꯟ ꯂꯝ ꯇꯝꯃꯛꯄ ꯃꯤꯅ ꯂꯣꯏꯅ ꯈꯪꯉꯤꯅꯤꯀꯣ, ꯁ꯭ꯇ꯭ꯔꯒꯜꯁꯦ ꯀꯌꯥꯝ ꯇꯧꯏ ꯍꯥꯏꯕꯁꯦ꯫ ꯑꯗꯣ ꯁꯣꯝꯅꯁꯨ ꯁ꯭ꯇ꯭ꯔꯒꯜ ꯃꯌꯥꯝ ꯇꯧꯕꯤꯔꯝꯒꯅꯤ꯫ ꯑꯗꯣ ꯆꯍꯤ 5 ꯃꯄꯥꯟ ꯂꯝ ꯂꯩꯔꯛꯄꯁꯤꯗꯀꯣ, ꯁꯣꯝꯅ ꯍꯥꯏꯗꯤ ꯌꯥꯝꯅ ꯅꯨꯡꯉꯥꯏꯈꯤꯗꯕ ꯑꯣꯏꯔꯣ, ꯅꯠꯇ꯭ꯔꯒꯅ ꯌꯥꯝ ꯋꯥꯈꯤꯕ ꯇꯥꯡꯀꯛ ꯑꯣꯏꯔꯣꯀꯣ, ꯑꯗꯨꯒꯤ ꯃꯇꯥꯡꯗ ꯈꯤꯇꯪ ꯁꯤꯌꯔ ꯇꯧꯕꯤꯌꯨꯅꯦ꯫ ꯍꯣꯏ, ꯑꯩꯈꯣꯏꯒꯤ ꯅꯨꯡꯉꯥꯏꯇꯕ ꯍꯥꯏꯁꯦ, ꯌꯥꯝꯅ ꯁ꯭ꯇ꯭ꯔꯒꯜ ꯇꯧꯕ ꯍꯥꯏꯁꯦ ꯀꯩꯁꯨ ꯂꯩꯇꯦ꯫ ꯑꯍꯥꯟꯕ ꯆꯠꯄ ꯃꯇꯝꯗ ꯀꯟꯇ꯭ꯔꯤ ꯑꯃꯗ ꯑꯦꯗꯥꯞ ꯇꯧꯅꯕ ꯍꯣꯠꯅꯕ ꯃꯇꯝꯗ ꯈꯤꯇꯪꯗꯤ ꯋꯥꯈꯤꯕ, ꯍꯥꯏꯗꯤ ꯋꯦꯗꯔ ꯑꯣꯏꯔꯣ, ꯆꯥꯕ ꯊꯛꯄ ꯑꯣꯏꯔꯣ, ꯑꯗꯒꯤꯗꯤ ꯂꯦꯡꯒ꯭ꯋꯦꯖꯄꯨ ꯑꯣꯏꯔꯣ, ꯑꯗꯨ ꯈꯛꯇꯪꯅꯤ ꯈꯔ ꯋꯥꯈꯤ꯫ ꯑꯗꯨꯒ ꯀꯣꯔꯣꯅꯥ ꯃꯅꯨꯡꯁꯦ, ꯁꯤꯁꯤꯒ ꯈꯔ ꯋꯥꯈꯤꯀꯣ꯫ ꯑꯗꯨ ꯅꯠꯇꯕ ꯑꯇꯣꯞꯄꯗꯤ ꯊꯣꯏꯗꯣꯛꯄ ꯀꯩꯁꯨ ꯁ꯭ꯇ꯭ꯔꯒꯜ ꯇꯧꯗꯦꯅ ꯈꯜꯂꯦ ꯑꯩꯒꯤ ꯑꯣꯏꯅꯗꯤ꯫ ꯁꯤꯁꯇꯔꯗꯤ ꯀꯩ ꯈꯟꯕꯤꯒꯦ? ꯀꯩꯁꯨꯝ ꯁ꯭ꯇ꯭ꯔꯒꯜ ꯂꯩꯇꯦ꯫ ꯀꯣꯔꯣꯅꯥ ꯃꯇꯝꯗꯣ ꯑꯩꯈꯣꯏ ꯈꯔ ꯋꯥꯈꯤꯀꯣ꯫ ꯑꯗꯨꯗꯩ ꯍꯦꯟꯕ ꯀꯩꯝ ꯂꯩꯇꯦ꯫ ꯑꯣꯀꯦ, ꯑꯣꯀꯦ꯫ ꯑꯗꯣ ꯂꯥꯁ ꯑꯣꯏꯅ ꯑꯩ ꯀꯩꯅꯣꯝꯇꯒ ꯍꯥꯏꯖꯒꯦꯕ꯫ ꯁꯤꯁꯇꯔ ꯍꯣꯏꯅ ꯍꯥꯏꯗꯤ ꯍꯧꯖꯤꯛ ꯅꯧꯅ ꯗꯣꯛꯇꯔ ꯇꯝꯗꯧꯔꯤꯕꯀꯣ ꯑꯉꯥꯡ ꯂꯩꯗꯅ, ꯁꯤꯁꯇꯔ ꯍꯣꯏꯅꯗꯤ ꯆꯍꯤ 5ꯗꯣ ꯂꯩꯔꯛꯑꯕꯅꯤꯅ ꯑꯦꯛꯁꯄꯤꯔꯤꯌꯦꯟꯁ ꯍꯥꯏꯗꯣ ꯁꯤꯁꯇꯔ ꯍꯣꯏꯅ ꯈꯪꯕꯤꯔꯦꯀꯣ, ꯂꯩꯔꯛꯑꯕꯅꯤꯅ꯫ ꯑꯗꯣ ꯃꯣꯏꯗꯁꯨ ꯈꯤꯇꯪ ꯍꯦꯜꯞ ꯑꯣꯏꯖꯅꯕ, ꯈꯔ ꯁꯤꯡꯒꯠꯅꯕꯀꯣ, ꯃꯣꯏꯗ ꯇꯤꯞꯁ ꯃꯆꯥ ꯑꯝꯇ ꯄꯤꯕꯤꯔꯝꯃꯣꯅꯦ꯫ ꯑꯩꯒꯤ ꯑꯣꯏꯅ ꯇꯤꯞꯁ ꯍꯥꯏꯔꯒꯗꯤꯀꯣ, ꯑꯗꯨꯝ FMGꯁꯦ ꯀꯟꯅ ꯄꯥꯔꯒꯗꯤ ꯑꯣꯏꯕ ꯌꯥꯕ ꯄꯣꯠꯅꯦ꯫ ꯑꯗꯨꯝ ꯄꯥꯁꯤꯡ ꯄꯥꯔꯁꯦꯟꯇꯦꯖ ꯅꯦꯝꯃꯦ ꯈꯣꯠꯂꯦꯅ ꯃꯤꯅ ꯗꯤꯃꯣꯇꯤꯚꯦꯠ ꯇꯧꯕꯤꯁꯦ ꯆꯠꯄꯤꯒꯅꯣꯕꯀꯣ꯫ ꯑꯗꯨꯒ ꯅꯦꯒꯦꯇꯤꯞ ꯊꯣꯠ ꯀꯩꯀꯥ ꯂꯥꯛꯍꯟꯕꯤꯒꯅꯣ꯫ ꯁꯨꯝ ꯐꯥꯔꯁ ꯌꯔꯗꯒꯤ ꯁꯨꯝ ꯄꯔꯁꯤꯁꯇꯦꯟ ꯅꯥꯏꯅ ꯁꯨꯝ ꯍꯣꯠꯅꯔꯗꯤ ꯀꯩꯁꯨꯝ ꯋꯥꯔꯣꯏꯅ ꯈꯜꯂꯦ꯫ ꯑꯗꯨꯃꯥꯏꯅ ꯑꯗꯨ ꯍꯥꯏꯖꯅꯤꯡꯉꯤ꯫ ꯁꯤꯁꯇꯔꯁꯨ꯫ ꯑꯩꯒꯤ ꯑꯣꯏꯅ ꯍꯥꯏꯖꯅꯤꯡꯕꯗꯤ, ꯍꯥꯏꯗꯤ ꯖꯨꯅꯤꯌꯔꯈꯩꯗ ꯍꯥꯏꯅꯤꯡꯉꯤꯁꯦ, ꯐꯥꯔꯁ ꯌꯔꯗꯒꯤ ꯃꯇꯝ ꯃꯥꯡꯍꯟꯗꯕ, ꯑꯗꯨꯝ ꯍꯥꯏꯗꯤ ꯂꯥꯏꯔꯤꯛ ꯄꯥꯕꯁꯦ 12 ꯑꯋꯥꯔꯁ, 14 ꯑꯋꯥꯔꯁ ꯇꯨꯝꯗꯕꯤ ꯂꯥꯏꯔꯤꯛ ꯄꯥꯎ ꯍꯥꯏꯕ ꯅꯠꯇꯦꯕ꯫ ꯍꯥꯏꯗꯤ ꯀꯣꯂꯦꯖꯀꯤꯁꯨ ꯄꯥꯗꯣꯏꯅꯦ, ꯑꯗꯩ FMGꯁꯨ ꯑꯃ ꯄꯜ ꯑꯆꯧꯕ ꯑꯃꯅꯤꯗꯅ, ꯃꯥꯅꯦ, ꯃꯥꯅꯦ꯫ ꯑꯗꯨꯗꯨꯅ ꯑꯔꯥꯏꯕ ꯅꯠꯇꯦꯗꯅ FMGꯁꯦ꯫ ꯃꯥꯅꯦ, ꯃꯥꯅꯦ꯫ ꯑꯗꯨꯗꯨꯅ ꯐꯥꯔꯁ ꯌꯔꯗꯒꯤ ꯍꯧꯔꯒ ꯃꯥꯏ ꯃꯥꯒꯤ ꯁꯕꯖꯦꯛ ꯁꯕꯖꯦꯛꯇꯣ ꯄꯨꯡ 1, 2, 1, 2 ꯑꯣꯏꯔꯁꯨ ꯈꯔ ꯈꯔ ꯄꯥꯕꯤꯕ, ꯃꯇꯝ ꯃꯥꯡꯍꯟꯗꯕꯤꯗ꯫ ꯑꯣꯀꯦ, ꯑꯣꯀꯦ꯫ ꯑꯗꯨ ꯊꯥꯕ ꯈꯨꯗꯤꯡꯃꯛꯅꯗꯤ ꯂꯣꯏꯅꯃꯛ ꯑꯋꯥꯕꯁꯦ ꯈꯪꯉꯝꯒꯅꯦꯕ꯫ ꯈꯪꯉꯦ, ꯈꯪꯉꯦ꯫ ꯊꯥꯗꯕ ꯃꯤꯅꯗꯤ, "ꯑꯁ, ꯑꯗꯨ FMG, MCI pass ꯇꯧꯗ꯭ꯔꯦ, ꯑꯗꯨ ꯇꯧꯗ꯭ꯔꯦ" ꯍꯥꯏꯕ꯫ ꯑꯗꯣ ꯑꯊꯥꯕ ꯃꯤ ꯈꯛꯇꯪꯅꯗꯤ ꯑꯋꯥꯕꯁꯦ ꯈꯪꯒꯅꯤ꯫ ꯑꯗꯣ ꯉꯁꯤ ꯁꯤꯁꯇꯔ ꯍꯣꯏꯅ ꯃꯇꯝꯁꯨ ꯀꯥꯏꯊꯣꯛꯄꯤꯔꯒꯀꯣ ꯂꯥꯛꯄꯤꯕꯒꯤꯗꯃꯛꯇ ꯌꯥꯝ ꯅꯨꯡꯉꯥꯏꯖꯔꯦꯀꯣ꯫ ꯑꯗꯣ ꯃꯌꯥꯝꯁꯨ ꯍꯧꯖꯤꯛ ꯈꯤꯇꯪꯗꯤ ꯈꯪꯖꯔꯝꯃꯅꯤ꯫ Thank you ꯑꯗꯨꯒꯤ꯫